ꯍꯦꯜꯂꯣ ꯃꯌꯥꯝ ꯄꯨꯝꯅꯃꯛ, ꯉꯁꯤꯗꯤ ꯍꯦꯜꯂꯣ ꯑꯦꯕ꯭ꯔꯤꯋꯥꯟꯒ ꯍꯥꯏꯔꯔꯣꯏ, ꯃꯌꯥꯝ ꯄꯨꯝꯅꯃꯛ꯫ ꯉꯁꯤ ꯁꯣꯅꯤꯌꯥꯒꯤ ꯑꯍꯥꯟꯕ ꯇꯣꯂꯣꯞ, ꯍꯥꯏꯕꯗꯤ ꯃꯥ ꯊꯕꯛ ꯀꯨꯏꯅ ꯕ꯭ꯔꯦꯛ ꯇꯧꯔꯦ, ꯑꯗꯨꯒ ꯑꯃꯨꯛ ꯀꯩꯅꯣ, ꯊꯕꯛ ꯑꯅꯧꯕ ꯇꯧꯕꯁꯤꯒꯤ ꯃꯥꯅ ꯑꯩꯈꯣꯏ ꯃꯌꯥꯝꯗ ꯇ꯭ꯔꯤꯠ ꯄꯤꯔꯤ ꯑꯍꯥꯟꯕ ꯇꯣꯂꯣꯞꯀꯤ꯫ ꯑꯗꯣ ꯉꯁꯤꯗꯤ ꯀꯣꯔꯤꯌꯟ ꯕꯥꯔꯕꯤꯀ꯭ꯌꯨꯅꯤ ꯁꯣꯅꯤꯌꯥꯅ ꯑꯩꯈꯣꯏꯗ ꯇ꯭ꯔꯤꯠ ꯇꯧꯔꯤꯁꯦ꯫ ꯌꯦꯡꯉꯨ ꯁꯤꯗ, ꯌꯥꯝ ꯍꯥꯎꯋꯦ꯫ ꯌꯥꯝ ꯊꯤꯅ ꯍꯥꯎꯋꯦ꯫ ꯃꯌꯥꯝꯁꯦ ꯌꯥꯝ ꯍꯥꯎꯅ ꯆꯥꯊꯔꯤ꯫ ꯑꯗꯣ ꯉꯁꯥꯏꯗꯒꯤꯀꯣ ꯑꯩꯗꯤ ꯉꯁꯤ ꯆꯔꯥ ꯍꯦꯜꯂ ꯂꯥꯛꯑꯦ, ꯁꯣꯅꯤꯌꯥꯅ ꯄꯤꯖꯗ꯭ꯔꯣꯕꯅꯦꯅ꯫ ꯑꯗꯣ ꯑꯗꯨꯅ ꯉꯁꯥꯏꯗꯩ ꯀꯧꯕꯗ ꯉꯁꯥꯏꯒꯤ ꯋꯦꯇꯔꯁꯦ ꯑꯩ ꯎꯕꯗ ꯃꯃꯥꯏꯗꯣ ꯈꯨꯝꯃ ꯆꯦꯜꯂꯦ꯫ ꯄꯥꯈꯣꯟ ꯁꯤꯃꯟꯗꯅ ꯃꯃꯥꯏ ꯈꯨꯝꯃ ꯆꯦꯜꯂꯦ꯫ ꯁꯤꯗ ꯃꯤꯠ ꯑꯃꯁꯨ ꯋꯥꯠꯂꯤ꯫ ꯑꯗꯨꯅꯦ, ꯑꯗꯒꯤ ꯑꯩꯗꯤ ꯑꯩꯗꯤ ꯁꯦ, ꯁꯤ ꯃꯐꯝꯁꯦ꯫ ꯁꯤ ꯄꯨꯔ ꯂꯥꯛꯇꯣꯏꯅꯦ ꯃꯥꯗꯤ ꯌꯦꯡꯉꯨ꯫ ꯑꯩꯗꯤ ꯁꯤ ꯄꯨꯔꯛꯇ꯭ꯔꯗꯤ ꯀꯥꯏ ꯆꯥ ꯉꯝꯗꯦ, ꯃꯣꯏꯗ ꯑꯊꯨꯝ ꯑꯔꯥꯛ ꯃꯌꯥꯝꯁꯤꯅ꯫ ꯑꯩ ꯏꯁꯥꯒꯤ ꯊꯨꯝꯁꯨ ꯄꯨꯔꯛꯑꯦ ꯌꯨꯝꯗꯩꯁꯨ꯫ ꯌꯨꯝꯗ ꯄꯨꯔꯛꯏꯔꯣ ꯃꯥꯒꯤ? ꯄꯨꯔꯛꯏꯅꯦ꯫ ꯀꯃꯥꯏꯅ ꯇꯧꯅꯤ? ꯑꯗꯨꯅ ꯆꯦ ꯅꯤꯅꯥꯁꯤꯅ SFꯇ ꯀꯣꯏꯔꯨꯅꯦꯅ ꯊꯦꯡ ꯂꯥꯛꯑꯦ꯫ ꯑꯗꯣ ꯍꯧꯖꯤꯛ ꯆꯥꯕ ꯍꯧꯗ ꯉꯥꯏꯔꯤ꯫ ꯑꯗꯨ ꯃꯌꯥꯝ ꯌꯦꯡꯁꯤ꯫ ꯑꯁꯤ ꯃꯨꯛꯕꯥꯡꯗꯤ ꯃꯨꯛꯕꯥꯡꯅꯤ, ꯑꯗꯣ ꯎꯠꯂꯔꯣꯏ, ꯏꯀꯥꯏꯖꯩꯌꯦ꯫ ꯍꯥꯏꯗꯤ ꯇꯞꯇꯥꯏ ꯀꯦꯁꯜꯂꯒ ꯃꯨꯛꯕꯥꯡ ꯇꯧꯔꯕꯅꯤꯅ ꯀꯩꯅꯣ ꯀꯩꯀꯩ ꯃꯥꯜꯂꯅꯤꯅ꯫ ꯑꯩꯁꯦ ꯉꯁꯤ ꯈꯔ ꯊꯦꯡꯅ ꯌꯧꯔꯛꯑꯦ, ꯑꯗꯣ ꯃꯣꯏꯗꯤ ꯀꯌꯥꯝ ꯆꯥꯔꯝꯃꯦ, ꯑꯗꯨ ꯐꯥꯎꯕ ꯂꯦꯞꯇ꯭ꯔꯤ꯫ ꯃꯌꯥꯝꯁꯦ ꯑꯩꯈꯣꯏꯅ ꯀꯧꯅꯦꯅ ꯃꯣꯏ ꯋꯦꯇꯔꯁꯤꯡꯁꯦ ꯂꯥꯛꯄ ꯀꯤꯔꯦ꯫ ꯀꯅꯥꯅꯣ ꯀꯩꯅꯣꯝ ꯇꯧꯔꯦ꯫ ꯑꯣ, ꯕꯔꯊꯗꯦ ꯑꯃ ꯇꯧꯕꯩꯅꯦ, ꯀ꯭ꯔꯣꯡ ꯀ꯭ꯔꯥꯡ ꯀ꯭ꯔꯣꯡ ꯀ꯭ꯔꯥꯡ ꯈꯤꯡꯉꯤꯁꯦ, ꯕꯔꯊꯗꯦ ꯑꯃ ꯇꯧꯕꯩ꯫ ꯕꯔꯊꯗꯦ, ꯕꯔꯊꯗꯦ, ꯃꯤꯒꯤ ꯕꯔꯊꯗꯦ ꯂꯩꯕ꯫ ꯑꯃꯨꯛ ꯑꯃꯃꯨꯛ ꯄꯨꯔꯛꯑꯦ ꯑꯩꯈꯣꯏꯒꯤ꯫ ꯕꯔꯊꯗꯦ ꯑꯃ ꯇꯧꯋꯦ ꯁꯣꯝ ꯅꯥꯀꯟꯗ, ꯍꯦꯄꯤ ꯕꯔꯊꯗꯦ ꯀꯥꯏꯅ ꯁꯛꯏ꯫ ꯅꯠꯇꯤꯌꯦ, ꯀꯩꯅꯣꯅꯦ ꯈꯤꯡꯉꯤꯁꯦ, ꯄꯨꯈꯝ꯫ ꯁꯣꯅꯤꯌꯥ, ꯁꯣꯅꯤꯌꯥ, ꯌꯥꯝ ꯍꯥꯎꯋꯦ ꯅꯪꯒꯤ ꯄ꯭ꯔꯃꯣꯁꯟ ꯀꯥꯗꯅ ꯃꯊꯪꯁꯨ ꯑꯃꯨꯛ ꯌꯥꯝ ꯑꯍꯥꯎ ꯑꯍꯥꯎꯕ ꯄꯤꯖꯕ ꯑꯣꯏꯔꯣ꯫ ꯃꯥꯒꯤꯅꯤ, ꯃꯥꯒꯤ ꯁꯣꯅꯤꯌꯥꯒꯤ ꯊꯕꯛꯀꯤ꯫ ꯁꯤ ꯅꯪꯒꯤ ꯀꯔꯝ ꯀꯥꯟꯗꯅꯣ? ꯇꯨꯃꯤꯟ ꯂꯩꯌꯨ ꯍꯦ꯫